ꯂꯝ ꯂꯝ ꯈꯨꯗꯤꯡꯒꯤ ꯀꯧꯗꯅ ꯌꯦꯡꯕꯁꯤꯗ ꯃꯥꯏ ꯂꯥꯏꯅꯥ ꯂꯥꯏꯑꯣꯡꯁꯦ ꯃꯊꯣꯡ ꯃꯔꯝ ꯈꯪꯗꯗꯅ ꯈꯪꯗ꯭ꯔꯦ, ꯑꯝꯇ ꯍꯩꯇ꯭ꯔꯦ ꯃꯥꯅ ꯀꯧꯈꯠꯂꯒ ꯌꯦꯡꯉꯤꯕ ꯑꯃꯥꯏꯕꯁꯤꯡꯁꯦ꯫ ꯑꯗꯒꯤꯗꯤ ꯉꯁꯥꯏꯒꯤ ꯅꯤꯡꯊꯧꯒꯤ ꯃꯆꯥꯅꯨꯄꯤꯁꯦ ꯊꯣꯡꯅꯥꯎ ꯃꯅꯥꯛꯁꯤꯗ ꯐꯝꯃꯒꯅꯦ, ꯑꯩꯈꯣꯏꯒꯤ ꯊꯥ ꯊꯣꯛꯂꯛꯄꯁꯦ, ꯊꯥꯁꯦ ꯁꯨꯝ ꯃꯈꯗꯥꯡꯁꯦ ꯃꯦꯠꯂꯒ ꯊꯥꯁꯦ ꯌꯦꯡ ꯂꯩꯔꯝꯃꯦꯕꯀꯣ꯫ ꯑꯗꯩꯗ ꯉꯁꯥꯏ ꯃꯄꯥ ꯅꯤꯡꯊꯧꯁꯤꯅ ꯍꯦꯛ ꯆꯪꯉꯛꯄꯁꯤꯗ ꯃꯥꯅ ꯊꯥꯁꯦ ꯌꯦꯡ ꯂꯩꯔꯝꯕꯁꯤꯗ ꯃꯄꯥꯁꯤꯅ ꯃꯆꯥꯁꯤꯗ ꯍꯥꯏ, "ꯕꯦꯝꯃ, ꯏꯆꯥꯕꯨ ꯅꯥꯕ ꯈꯔ ꯐꯔꯕ꯭ꯔꯣ? ꯍꯛꯆꯥꯡ ꯈꯔ ꯅꯨꯡꯉꯥꯏꯔꯕ꯭ꯔꯣꯅ?" ꯃꯄꯥꯁꯤꯅ ꯍꯥꯏ꯫ ꯃꯆꯥꯅꯨꯄꯤꯁꯤꯅ, "ꯐꯠꯇꯦꯗ ꯄꯥꯕꯨꯡ" ꯑꯅ ꯁꯣꯟꯗꯥꯡꯅꯅ ꯈꯨꯝꯃꯦ꯫ ꯑꯗꯒꯤ ꯉꯁꯥꯏ ꯅꯤꯡꯊꯧꯁꯤꯅ ꯑꯃꯨꯛ ꯍꯥꯏ, "ꯏꯆꯥꯕꯨ ꯀꯔꯤ ꯄꯥꯝꯒꯦ? ꯀꯔꯤ ꯆꯥꯅꯤꯡꯕ ꯊꯛꯅꯤꯡꯕ? ꯏꯆꯥꯅ ꯑꯄꯥꯝꯕ ꯍꯥꯏꯌꯨꯅꯦ, ꯀꯔꯤ ꯄꯥꯝꯒꯦꯅ?" ꯉꯁꯥꯏ ꯅꯤꯡꯊꯧꯁꯤꯅ ꯑꯃꯨꯛ ꯃꯆꯥꯁꯤꯗ ꯍꯪꯉꯦ꯫ ꯅꯤꯡꯊꯧꯁꯤꯅ ꯃꯆꯥꯅꯨꯄꯤꯁꯤꯒꯤ ꯃꯕꯨꯛꯅꯤꯡ ꯄꯦꯟꯅꯅꯕ, ꯃꯆꯥꯗꯨꯒꯤ ꯃꯊ꯭ꯋꯥꯏ ꯅꯨꯡꯉꯥꯏꯅꯕ ꯅꯤꯡꯊꯧꯁꯤꯅ ꯍꯪꯉꯦꯕ ꯃꯆꯥꯁꯤꯗ, "ꯄꯥꯕꯨꯡ, ꯑꯩꯕꯨ ꯑꯄꯥꯝꯕ ꯍꯥꯏꯖꯧꯗꯤ ꯑꯩ ꯀꯔꯤꯝꯇ ꯄꯥꯝꯗꯦ, ꯊꯥꯁꯦ ꯌꯥꯝ ꯄꯥꯝꯃꯤ, ꯊꯥꯁꯦ ꯄꯤꯌꯨꯕ ꯄꯥꯕꯨꯡ" ꯑꯅ ꯍꯥꯏꯔꯦꯅꯦ꯫ ꯑꯗꯒꯤꯗꯤ ꯃꯄꯥꯁꯦ ꯅꯥꯔꯤꯕꯅꯤꯅ ꯃꯊ꯭ꯋꯥꯏ ꯅꯨꯡꯉꯥꯏꯅꯕ, "ꯑꯣ, ꯄꯤꯒꯦ, ꯄꯤꯒꯦ, ꯏꯆꯥꯒꯤ ꯊꯥ ꯄꯤꯒꯦꯅ" ꯍꯥꯏꯔꯝꯃꯒ ꯃꯄꯥꯁꯦ ꯊꯣꯛꯂꯛꯑꯒ ꯃꯊꯥ ꯁꯥꯔꯦꯅꯦ꯫ ꯑꯗꯒꯤ ꯄꯤꯗ꯭ꯔꯦ, ꯃꯆꯥꯁꯨ ꯅꯥꯔ ꯂꯩꯕꯅꯤꯅ ꯑꯃꯨꯛ ꯍꯦꯟꯖꯟꯈꯤꯗ꯭ꯔꯥ, ꯄꯤꯁꯤ ꯀꯗꯥꯏꯗꯒꯤ ꯀꯃꯥꯏꯅ ꯇꯧꯔ ꯄꯤꯕꯅ ꯃꯥꯁꯦ ꯃꯊꯥ ꯁꯥꯅ ꯋꯥꯈꯜꯁꯦ ꯅꯨꯡꯉꯥꯏꯇꯅ ꯂꯩꯔꯦ꯫ ꯑꯗꯒꯤꯗꯤ ꯃꯥꯅ ꯋꯥꯈꯜ ꯅꯨꯡꯉꯥꯏꯇꯅ ꯂꯩꯔꯤꯀꯥꯟꯁꯤꯗ ꯉꯁꯥꯏꯒꯤ ꯃꯟꯇ꯭ꯔꯤ ꯑꯃ ꯀꯧꯈꯠꯂꯦ ꯃꯥꯅ꯫ "ꯃꯟꯇ꯭ꯔꯤ, ꯑꯩ ꯏꯆꯥ ꯅꯥꯔꯤꯁꯦ, ꯑꯩꯅ ꯏꯆꯥꯕꯨ ꯀꯔꯤ ꯄꯥꯝꯒꯦꯅ, ꯃꯊ꯭ꯋꯥꯏ ꯅꯨꯡꯉꯥꯏꯅꯕꯅꯦꯅ ꯀꯔꯤ ꯄꯥꯝꯒꯦ, ꯀꯔꯤ ꯆꯥꯅꯤꯡꯉꯤ, ꯀꯔꯤ ꯊꯛꯅꯤꯡꯉꯤ, ꯏꯆꯥꯒꯤ ꯑꯄꯥꯝꯕ ꯑꯝꯇ ꯍꯥꯏꯌꯣꯅ ꯍꯪꯉꯨꯕꯗ, ꯏꯆꯥꯅ ꯊꯥꯁꯦ ꯄꯥꯝꯃꯤ ꯄꯥꯕꯨꯡ, ꯊꯥꯁꯦ ꯄꯤꯌꯣꯅ ꯍꯥꯏꯔꯦ꯫ ꯑꯗꯣ ꯊꯥꯁꯦ ꯂꯧꯕ ꯆꯠꯄ ꯉꯝꯒꯗ꯭ꯔꯥ, ꯀꯃꯥꯏꯅ ꯇꯧꯁꯤꯒꯦꯅ ꯈꯟꯅꯁꯦꯅ ꯀꯧꯔꯤꯅꯤꯅꯦ ꯃꯟꯇ꯭ꯔꯤꯅ" ꯉꯁꯥꯏ ꯅꯤꯡꯊꯧꯁꯤꯅ ꯍꯥꯏꯔꯦ꯫ ꯃꯟꯇ꯭ꯔꯤꯁꯤꯅ ꯑꯃꯨꯛ ꯍꯥꯏꯔꯦ, "ꯑꯦ, ꯀꯗꯥꯏꯗꯒꯤꯅꯣꯗ ꯏꯅꯤꯡꯊꯧ, ꯊꯥꯁꯤꯗꯤ ꯑꯩꯈꯣꯏ ꯌꯨꯝꯁꯤꯒꯨꯝꯕ ꯑꯃ ꯆꯥꯎꯏ, ꯑꯗꯨꯒ ꯂꯥꯞꯄꯁꯨ ꯂꯝꯁꯦ 1000 ꯂꯥꯞꯄꯤ, ꯑꯗꯣ ꯀꯅꯥꯅ ꯆꯠꯄ ꯉꯝꯗꯣꯏꯅꯣ? ꯄꯣꯔꯛꯄꯁꯨ ꯉꯝꯃꯣꯏꯅ" ꯍꯥꯏꯔꯦꯅꯦ ꯃꯟꯇ꯭ꯔꯤꯁꯤꯅ꯫ "ꯏꯁ, ꯐꯔꯦ ꯐꯔꯦ, ꯅꯪ ꯆꯠꯂꯣ꯫" ꯃꯟꯇ꯭ꯔꯤꯁꯤ ꯑꯃꯨꯛ ꯆꯠꯍꯟꯈ꯭ꯔꯦ꯫ ꯑꯗꯒꯤ ꯑꯃꯨꯛ, "ꯍꯦ, ꯅꯣꯏ ꯀꯅꯥ ꯀꯅꯥ ꯂꯩ? ꯁꯦꯅꯥꯄꯇꯤꯗꯣ ꯑꯃꯨꯛ ꯀꯧ" ꯑꯅ ꯑꯃꯨꯛ ꯁꯦꯅꯥꯄꯇꯤꯁꯦ ꯑꯃꯨꯛ ꯀꯧꯈꯠꯂꯦ꯫ "ꯁꯦꯅꯥꯄꯇꯤ, ꯑꯩꯒꯤ ꯏꯆꯥꯅ ꯅꯥꯕꯁꯤꯗꯅꯦ ꯃꯊ꯭ꯋꯥꯏ ꯅꯨꯡꯉꯥꯏꯅꯕꯅꯦꯅ ꯏꯆꯥꯕꯨ ꯀꯔꯤ ꯆꯥꯅꯤꯡꯒꯦ, ꯀꯔꯤ ꯊꯛꯅꯤꯡꯒꯦ, ꯀꯔꯤ ꯑꯄꯥꯝꯕꯅꯣ ꯏꯄꯥꯗ ꯍꯥꯏꯌꯣꯅ ꯍꯥꯏꯔꯨꯕꯗ ꯊꯥ ꯄꯤꯌꯣꯅ ꯍꯥꯏꯔꯦ꯫ ꯑꯗꯣ ꯊꯥꯁꯦ ꯅꯣꯏ ꯂꯧꯕ ꯆꯠꯄ ꯉꯝꯒꯗ꯭ꯔꯥ, ꯀꯃꯥꯏꯅ ꯇꯧꯁꯤꯒꯦꯅ?" ꯍꯥꯏꯕꯁꯦ, "ꯑꯦ, ꯏꯅꯤꯡꯊꯧ, ꯊꯥꯁꯤꯗꯤ ꯑꯩꯈꯣꯏ ꯌꯨꯝ ꯑꯍꯨꯝ ꯑꯃꯨꯛ ꯆꯥꯎꯏ, ꯑꯗꯒꯤ ꯂꯥꯞꯄꯁꯨ ꯂꯝ 5000ꯃꯨꯛ ꯂꯥꯞꯄꯤ, ꯀꯅꯥꯅ ꯂꯧꯕ ꯉꯝꯃꯣꯏ ꯏꯅꯤꯡꯊꯧ?" ꯑꯅ ꯑꯃꯨꯛ ꯍꯥꯏꯔꯦꯅꯦ꯫ "ꯐꯔꯦ, ꯐꯔꯦ, ꯅꯪ ꯆꯠꯂꯣ" ꯑꯅ ꯑꯃꯨꯛ ꯃꯥꯁꯦ ꯑꯃꯨꯛ ꯁꯦꯅꯥꯄꯇꯤꯁꯦ ꯑꯃꯨꯛ ꯆꯠꯍꯟꯈ꯭ꯔꯦ꯫ ꯑꯗꯒꯤ ꯑꯃꯨꯛ ꯃꯊꯪ ꯃꯊꯪ ꯀꯧꯈꯠꯂꯛꯄꯁꯤꯗ ꯄꯥꯟꯖꯤ ꯑꯃꯃꯨꯛ ꯀꯧꯈꯠꯂꯦꯅꯦ, ꯅꯤꯡꯊꯧꯒꯤ ꯄꯥꯟꯖꯤ ꯀꯧꯈꯠꯂꯒ, "ꯏꯅꯤꯡꯊꯧ, ꯅꯅꯥꯏ ꯀꯧꯕꯤꯕꯕꯨ?" ꯍꯥꯏꯕꯁꯦ, "ꯑꯦ, ꯑꯇꯩ ꯀꯩꯁꯨ ꯅꯠꯇꯦ, ꯑꯩꯒꯤ ꯏꯆꯥꯅꯅꯦ ꯊꯥꯁꯤ ꯄꯥꯝꯃꯤ ꯍꯥꯏ, ꯅꯪ ꯂꯧꯕ ꯆꯠꯄ ꯉꯝꯒꯗ꯭ꯔꯥ?" ꯑꯅ ꯍꯥꯏꯔꯦ꯫ "ꯑꯦ, ꯀꯗꯥꯏꯗꯒꯤ ꯏꯅꯤꯡꯊꯧ, ꯊꯥꯁꯤꯗꯤ ꯑꯩꯈꯣꯏ ꯌꯨꯝꯁꯤꯒꯨꯝꯕ 10ꯃꯨꯛ ꯆꯥꯎꯏ, ꯂꯥꯞꯄꯁꯨ ꯂꯝ 10000ꯃꯨꯛ ꯂꯥꯞꯄꯤ, ꯀꯅꯥꯅ ꯉꯝꯃꯣꯏꯗ ꯏꯅꯤꯡꯊꯧ?" ꯍꯥꯏ꯫ "ꯑꯣ, ꯐꯔꯦ, ꯐꯔꯦ, ꯆꯠꯂꯣ, ꯆꯠꯂꯣꯅ" ꯃꯥꯁꯨ ꯑꯃꯨꯛ ꯆꯠꯍꯟꯈ꯭ꯔꯦ꯫ ꯑꯗꯒꯤꯗꯤ ꯑꯃꯨꯛ, "ꯑꯁ, ꯁꯤꯗꯤ ꯀꯃꯥꯏꯅ ꯇꯧꯁꯤꯒꯦꯅ" ꯃꯥꯅ ꯈꯟ, "ꯑꯁ, ꯐꯔꯦ, ꯃꯁꯤꯗꯤ ꯏꯄꯨ ꯃꯥꯏꯆꯧꯗ ꯑꯣꯏꯅ ꯇꯥꯟꯅꯔꯨꯕꯅ ꯐꯔꯅꯤꯅ" ꯉꯁꯥꯏꯒꯤ ꯏꯄꯨ ꯃꯥꯏꯆꯧꯁꯤꯒꯤ ꯃꯅꯥꯛꯁꯤꯗ ꯅꯤꯡꯊꯧꯁꯤ ꯂꯥꯛꯑꯦ꯫ ꯂꯥꯛꯑꯒ, "ꯏꯄꯨ, ꯅꯁꯨ ꯂꯥꯛꯆꯔꯤ꯫" "ꯀꯩꯗꯧꯔꯦ ꯅꯤꯡꯊꯧ?" ꯑꯅ ꯉꯁꯥꯏꯒꯤ ꯃꯥꯏꯆꯧꯁꯤꯅ ꯍꯥꯏꯔꯦ꯫ "ꯏꯄꯨ, ꯅꯁꯨ ꯅꯨꯄꯤꯗꯣ ꯅꯥꯗꯅ ꯂꯩ꯫ ꯅꯥꯗꯅ ꯂꯩꯕꯗꯨꯗ ꯑꯩꯅ ꯃꯊ꯭ꯋꯥꯏ ꯅꯨꯡꯉꯥꯏꯅꯕꯅꯦꯅ, ꯏꯆꯥꯕꯨ ꯀꯔꯤ ꯆꯥꯅꯤꯡꯉꯤ, ꯀꯔꯤ ꯊꯛꯅꯤꯡꯉꯤ, ꯀꯔꯤ ꯄꯥꯝꯃꯤ, ꯏꯄꯥꯗ ꯍꯥꯏꯌꯣꯅ ꯍꯥꯏꯕꯗ, ꯄꯥꯕꯨꯡ, ꯑꯩ ꯊꯥꯁꯤ ꯄꯥꯝꯃꯤ, ꯊꯥ ꯄꯤꯌꯨꯅ ꯍꯥꯏ꯫ ꯑꯗ ꯑꯩꯅ ꯃꯟꯇ꯭ꯔꯤ, ꯁꯦꯅꯥꯄꯇꯤ ꯀꯩꯀꯩ ꯀꯧꯈꯠꯂꯒ ꯍꯪꯕꯗꯅꯦ, ꯈꯔ ꯑꯃꯅ ꯌꯨꯝꯃꯨꯛ ꯆꯥꯎꯏ, ꯈꯔ ꯑꯃꯅ ꯌꯨꯝ ꯑꯅꯤꯃꯨꯛ ꯆꯥꯎꯏ, ꯂꯣꯏꯅ ꯍꯥꯏꯔꯦ꯫ ꯂꯥꯞꯄꯅ ꯂꯝ 10 ꯂꯥꯞꯄꯤ, 5 ꯂꯥꯞꯄꯤꯅ ꯂꯣꯏꯅ ꯍꯥꯏꯔꯦ꯫ ꯑꯗꯨꯅ ꯏꯄꯨꯒ ꯑꯝꯇ ꯈꯟꯅꯖꯒꯦꯅ ꯂꯥꯛꯏꯅꯦ ꯏꯄꯨꯅ ꯅꯤꯡꯊꯧꯁꯤꯅ ꯍꯥꯏꯔꯦ꯫ ꯑꯗꯒꯤꯗꯤ ꯑꯃꯨꯛ ꯉꯁꯥꯏꯒꯤ ꯃꯥꯏꯆꯧꯁꯤꯅ, ꯏꯄꯨ ꯃꯥꯏꯆꯧꯁꯤꯅ ꯍꯥꯏꯔꯦ, "ꯑꯦ, ꯅꯤꯡꯊꯧ, ꯃꯣꯏꯅ ꯍꯥꯏꯔꯛꯏꯕꯁꯤꯡꯗꯣ ꯊꯥꯗꯨꯒꯤ ꯃꯔꯝ ꯃꯥꯅ ꯃꯥꯅ ꯈꯟꯖꯕꯗꯣ ꯍꯥꯏꯔꯛꯏꯅꯤ꯫ ꯑꯗꯨꯅꯅꯦ, ꯅꯆꯥꯅꯨꯄꯤꯗꯅꯦ, ꯕꯦꯝꯃ, ꯊꯥꯁꯦ ꯀꯌꯥꯝ ꯆꯥꯎꯏ, ꯀꯌꯥꯝ ꯂꯥꯞꯄꯤ?" ꯑꯅ ꯅꯆꯥꯅꯨꯄꯤꯗ ꯃꯨꯟꯅ ꯑꯃꯨꯛꯇꯪ ꯍꯪꯉꯨꯅ ꯍꯥꯏꯔꯦꯅꯦ ꯉꯁꯥꯏ ꯏꯄꯨ ꯃꯥꯏꯆꯧꯁꯤꯅ꯫ "ꯏꯄꯨ, ꯑꯗꯨꯅ ꯐꯔꯗ꯭ꯔꯥꯅ?" "ꯐꯔꯅꯤ ꯏꯕꯨꯡꯉꯣ, ꯐꯒꯅꯤ ꯏꯄꯨꯅ" ꯍꯥꯏꯔꯒ ꯉꯁꯥꯏ ꯅꯤꯡꯊꯧꯁꯦ ꯍꯜꯂꯛꯑꯦ꯫ ꯃꯆꯥꯅꯨꯄꯤ ꯀꯥꯁꯤꯗ ꯃꯥꯁꯦ ꯄ꯭ꯔꯞ ꯄ꯭ꯔꯞ ꯆꯪꯉꯦ, ꯑꯗꯨꯒ ꯃꯆꯥꯅꯨꯄꯤꯁꯤꯗ ꯍꯪꯉꯦ, "ꯏꯄꯥꯒꯤ ꯏꯕꯦꯝꯃ, ꯏꯆꯥꯒꯤ ꯋꯥꯈꯜꯗ ꯊꯥꯁꯦ ꯀꯌꯥꯃꯨꯛ ꯌꯥꯝꯅ ꯆꯥꯎꯔꯝꯒꯗꯧ ꯃꯥꯜꯂꯤ, ꯑꯗꯒꯤ ꯂꯥꯞꯄꯅ ꯀꯌꯥꯝ ꯂꯥꯞꯄꯝꯗꯧ ꯃꯥꯜꯂꯤ ꯏꯆꯥꯒꯤ ꯋꯥꯈꯜꯗꯅ?" ꯍꯥꯏꯕꯁꯤꯗ ꯉꯁꯥꯏꯒꯤ, "ꯑꯦ, ꯄꯥꯕꯨꯡ, ꯊꯥꯁꯤꯗꯤ ꯑꯩꯈꯣꯏ ꯈꯨꯖꯤꯟ ꯃꯃꯥꯏꯃꯨꯛꯇꯪ ꯆꯥꯎꯔꯝꯒꯅꯤ, ꯑꯗꯨꯒ ꯂꯥꯞꯄꯅ ꯋꯥꯇꯣꯟꯃꯨꯛ ꯂꯥꯞꯄꯤꯅ ꯍꯥꯏꯔꯦꯅꯦ꯫ ꯇꯨ ꯄꯥꯕꯨꯡ ꯇꯨ, ꯑꯩꯅ ꯈꯨꯖꯤꯟꯃꯨꯛꯇꯪ ꯄꯥꯛꯑꯦꯅ ꯍꯥꯏꯗꯣ ꯌꯦꯡꯉꯣ, ꯑꯩꯒꯤ ꯈꯨꯖꯤꯟꯁꯤꯅ ꯁꯨꯃꯥꯏꯅ ꯊꯥꯡꯀꯠꯂ ꯌꯦꯡꯕꯗꯅꯦ, ꯊꯥꯁꯦ ꯆꯞ ꯆꯥꯅꯔꯤꯁꯦ ꯌꯦꯡꯉꯣ, ꯈꯨꯖꯤꯟ ꯃꯃꯥꯏꯁꯤꯒ ꯆꯥꯎꯕ ꯆꯞ ꯃꯥꯟꯅꯩꯌꯦꯅ ꯍꯥꯏꯔꯦ ꯃꯆꯥꯅꯨꯄꯤꯁꯤꯅ꯫ ꯂꯥꯞꯄꯅ ꯑꯩꯈꯣꯏꯒꯤ ꯋꯥꯇꯣꯟꯁꯦ ꯁꯤꯃꯨꯛ ꯂꯥꯞꯄꯤꯑꯅ ꯍꯥꯏꯔꯦꯅꯦ꯫ ꯑꯗꯒꯤꯗꯤ ꯃꯥꯁꯦ, "ꯑꯣ, ꯐꯔꯦ ꯐꯔꯦꯅ" ꯍꯥꯏꯔꯒ ꯃꯆꯥꯅꯨꯄꯤ ꯀꯥꯗꯩ ꯊꯣꯛꯂꯒ ꯃꯥꯁꯦ ꯊꯣꯛꯂꯛꯑꯒ, "ꯅꯣꯏ ꯀꯅꯥ ꯀꯅꯥ ꯂꯩ? ꯁꯅꯥ ꯁꯥꯕ ꯍꯩꯕ ꯑꯝꯇ ꯀꯧꯈꯠꯂꯨꯆꯣꯅ" ꯃꯅꯥꯏ ꯊꯥꯗꯅ ꯀꯧꯈꯠꯂꯨꯔꯦ꯫ ꯀꯧꯍꯜꯂꯨꯔꯒ, "ꯁꯦ, ꯅꯪꯅꯦ ꯉꯁꯤꯒꯤ ꯅꯨꯃꯤꯠꯇ ꯈꯨꯖꯤꯟ ꯃꯃꯥꯏꯃꯨꯛ ꯄꯥꯛꯄ ꯊꯥꯒ ꯆꯞ ꯃꯥꯟꯅꯕ, ꯆꯞ ꯃꯥꯟꯅꯅ ꯁꯥꯒꯗꯕꯅꯤ ꯉꯁꯤꯒꯤ ꯅꯨꯃꯤꯠꯇ" ꯑꯅ ꯉꯁꯥꯏ ꯁꯅꯥ ꯁꯥꯕꯁꯤꯗ ꯍꯥꯏꯔꯦ꯫ ꯁꯅꯥ ꯁꯥꯕꯁꯤꯅ, "ꯐꯒꯅꯤ ꯅꯤꯡꯊꯧ" ꯑꯅ ꯃꯥꯅ ꯇꯣꯛ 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 ꯌꯩꯗꯅ ꯈꯣꯠꯇꯅ ꯉꯁꯥꯏꯒꯤ ꯊꯥꯁꯤꯒ ꯆꯞ ꯃꯥꯟꯅꯅ ꯁꯥꯔꯦ꯫ ꯁꯥꯕ ꯂꯣꯏꯕꯒ ꯃꯆꯥꯅꯨꯄꯤꯗꯨꯗ ꯄꯤꯔꯦ꯫ ꯑꯗꯒꯤꯗꯤ ꯃꯆꯥꯅꯨꯄꯤꯁꯦ ꯉꯁꯥꯏ ꯊꯥꯗꯣ ꯄꯤꯔꯦꯅ ꯃꯆꯥꯁꯦ ꯍꯔꯥꯎꯗꯅ ꯈꯔ ꯈꯔ ꯐꯒꯠꯂꯗꯅ ꯃꯁꯥꯒꯁꯦ ꯈꯔ ꯈꯔ ꯇꯦꯛꯈꯠꯂꯗꯅ ꯃꯆꯥꯅꯨꯄꯤꯁꯦ ꯍꯔꯥꯎꯔꯦꯕ ꯌꯥꯝꯅ꯫ ꯑꯗꯒꯤ ꯃꯥꯅ ꯏꯄꯠ ꯄꯠꯊꯔꯒ ꯂꯩꯔꯝꯕꯗꯣ ꯉꯁꯥꯏꯒꯤ ꯃꯥꯅ ꯄꯥꯝꯖꯕꯗꯣ ꯐꯪꯉꯕꯅꯤ, ꯃꯥꯁꯦ ꯃꯁꯥ ꯈꯔ ꯇꯦꯛꯈꯠꯂꯦꯕ, ꯍꯔꯥꯎꯔꯦꯕ꯫ ꯅꯤꯡꯊꯧꯁꯨ ꯍꯔꯥꯎꯔꯦ, ꯃꯆꯥꯅꯨꯄꯤꯗꯣ ꯍꯔꯥꯎꯕꯗꯨ ꯎꯕꯗꯨꯗ ꯅꯤꯡꯊꯧꯁꯤꯁꯨ ꯍꯔꯥꯎꯔꯦ꯫ ꯑꯗꯒꯤꯗꯤ ꯅꯤꯡꯊꯧꯁꯦ ꯍꯔꯥꯎꯔꯝꯕꯗꯒꯤꯅꯦ, ꯅꯨꯃꯤꯠ ꯇꯥꯁꯜꯂꯛꯄꯁꯦ ꯏꯁꯨꯛ ꯁꯨꯛꯊꯈ꯭ꯔꯦꯅꯦ꯫ ꯃꯥꯅ ꯁꯨꯛꯊꯔꯤꯗꯨꯅꯅꯦ, ꯉꯁꯥꯏꯒꯤ ꯊꯥꯁꯤꯃꯨꯛ ꯊꯣꯛꯂꯛꯑꯗꯤ ꯃꯆꯥꯅꯨꯄꯤꯗꯨꯅꯅꯦ ꯑꯃꯨꯛ ꯃꯊ꯭ꯋꯥꯏ ꯅꯨꯡꯉꯥꯏꯈ꯭ꯔꯔꯣꯏꯅ ꯈꯟꯕꯗ ꯃꯥꯁꯨ ꯅꯨꯡꯉꯥꯏꯇ꯭ꯔꯦꯕ ꯉꯁꯥꯏ ꯅꯤꯡꯊꯧꯁꯦ꯫ ꯀꯃꯥꯏꯅ ꯇꯧꯅꯤ, ꯊꯥꯁꯦ ꯊꯣꯛꯂꯛꯑꯗꯤ ꯏꯆꯥꯅꯨꯄꯤꯁꯦ ꯑꯃꯨꯛ ꯃꯊ꯭ꯋꯥꯏ ꯅꯨꯡꯉꯥꯏꯔꯔꯣꯏ, ꯑꯅꯥꯕ ꯑꯃꯨꯛ ꯍꯦꯟꯖꯟꯈꯤ ꯇꯥꯔꯦꯅ ꯈꯟꯗꯅ, ꯑꯗꯨꯃꯥꯏꯅ ꯃꯊ꯭ꯋꯥꯏꯁꯦ ꯅꯨꯡꯉꯥꯏꯇꯅ ꯂꯩꯔꯤꯀꯥꯟꯁꯤꯗ ꯃꯥꯅ ꯃꯟꯇ꯭ꯔꯤꯗꯨꯅꯦ, ꯁꯦꯅꯥꯄꯇꯤꯗꯨꯅꯦ, ꯄꯥꯟꯖꯤꯗꯨꯅꯦ, ꯃꯣꯏꯁꯦ ꯀꯧꯈꯠꯂꯦ꯫ ꯉꯁꯥꯏꯒꯤ ꯏꯆꯥꯅꯨꯄꯤꯁꯤꯗ ꯑꯩꯅ ꯊꯥ ꯄꯤꯌꯣꯗꯨꯗ ꯊꯥꯗꯤ ꯁꯥꯔ ꯄꯤꯈ꯭ꯔꯦ, ꯑꯗꯣ ꯊꯥꯗꯤ ꯊꯣꯛꯂꯛꯀꯗꯧꯔꯦ, ꯀꯃꯥꯏꯅ ꯇꯧꯅꯤꯅ ꯉꯁꯥꯏꯒꯤ ꯃꯟꯇ꯭ꯔꯤꯅꯦ, ꯄꯥꯟꯖꯤꯅꯦ, ꯁꯦꯅꯥꯄꯇꯤꯅꯦ ꯃꯣꯏꯁꯤꯗ ꯍꯥꯏꯔꯦ꯫ ꯑꯗꯩ ꯑꯃꯅ ꯑꯃꯨꯛ ꯍꯥꯏꯔꯦ, "ꯅꯤꯡꯊꯧ, ꯑꯗꯨꯗꯤ ꯑꯩꯈꯣꯏꯒꯤ ꯃꯊꯛꯁꯦ ꯃꯥꯒꯤ ꯃꯄꯥꯁꯦ ꯄꯗꯥꯔꯅ ꯈꯟꯁꯤꯔꯥꯅ" ꯑꯃꯨꯛ ꯍꯥꯏꯔꯦꯅꯦ, ꯊꯥꯗꯨ ꯎꯗꯅꯕ꯫ ꯑꯃꯅ ꯑꯃꯨꯛ ꯍꯥꯏꯔꯦ, "ꯑꯦ, ꯑꯗꯨ ꯌꯥꯔꯣꯏꯗ, ꯐꯥꯎꯖꯜꯂꯛꯀꯅꯤ" ꯑꯅ ꯑꯃꯨꯛ ꯍꯥꯏꯔꯦ꯫ ꯑꯗꯩ ꯑꯃꯅ ꯑꯃꯨꯛ ꯍꯥꯏꯔꯦ, "ꯅꯤꯡꯊꯧ, ꯑꯗꯨꯗꯤ ꯗꯝꯕꯨꯔꯣꯏ ꯈꯟꯁꯤꯔꯥ?" "ꯑꯦ, ꯑꯗꯨꯁꯨ ꯌꯥꯔꯣꯏꯗ, ꯀꯗꯥꯏꯗꯒꯤ, ꯁꯣꯔ ꯐꯨꯟ ꯁꯤꯅꯤꯅ" ꯑꯃꯨꯛ ꯑꯃꯅ ꯑꯃꯨꯛ ꯍꯥꯏꯔꯦꯅꯦ꯫ ꯑꯗꯒꯤ ꯑꯃꯅ ꯑꯃꯨꯛ, "ꯑꯦ, ꯅꯤꯡꯊꯧ, ꯑꯗꯨꯗꯤ ꯂꯣꯏꯅ ꯆꯦꯛꯄꯟꯅ ꯅꯥꯀꯟ ꯌꯦꯠꯂꯣꯝꯁꯦ ꯂꯣꯏ ꯈꯥꯒꯠꯂꯒ ꯀꯨꯞꯁꯜꯂꯁꯤꯔꯥꯅ?" "ꯑꯦ, ꯑꯗꯨꯅ ꯑꯃꯨꯛ ꯍꯦꯟꯅ ꯐꯨꯟ ꯁꯤꯔꯅꯤꯅ" ꯑꯃꯨꯛ ꯍꯥꯏꯅꯔꯦ꯫ ꯑꯗꯒꯤꯗꯤ ꯅꯤꯡꯊꯧꯁꯤꯅ ꯈꯜꯂꯦ, "ꯏꯁ, ꯅꯣꯏ ꯑꯍꯨꯝꯒ ꯇꯥꯟꯅꯕꯁꯤꯗꯤ ꯊꯣꯛꯑꯔꯣꯏ, ꯌꯥꯔꯔꯣꯏ꯫ ꯑꯩ ꯏꯄꯨ ꯃꯥꯏꯆꯧ ꯃꯅꯥꯛꯇ ꯆꯠꯇꯕ ꯌꯥꯗꯦꯅ" ꯏꯄꯨ ꯃꯥꯏꯆꯧꯁꯤꯒꯤ ꯃꯅꯥꯛꯁꯤꯗ ꯃꯥꯁꯦ ꯁꯒꯣꯜꯁꯦ ꯀꯨꯗꯨꯛ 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 ꯊꯧꯔꯒ ꯂꯥꯛꯑꯦꯅꯦ꯫ ꯑꯗꯒꯤ ꯏꯄꯨ ꯃꯥꯏꯆꯧꯁꯤ ꯃꯅꯥꯛꯁꯦ ꯌꯧ, "ꯏꯄꯨ, ꯅꯍꯥꯟ ꯅꯁꯨ ꯅꯨꯄꯤꯅ ꯊꯥ ꯄꯤꯌꯨ ꯍꯥꯏꯕꯗꯣ, ꯑꯩꯅ ꯅꯁꯨ ꯅꯨꯄꯤꯗ, ꯏꯕꯦꯝꯃ, ꯊꯥꯁꯦ ꯀꯌꯥꯃꯨꯛ ꯌꯥꯝ ꯆꯥꯎꯏ, ꯀꯌꯥꯝ ꯂꯥꯞꯄꯤꯅ ꯍꯪꯕꯗ, ꯂꯥꯞꯄꯅ ꯄꯥꯕꯨꯡ ꯋꯥꯇꯣꯟꯃꯨꯛ ꯂꯥꯞꯄꯤ, ꯆꯥꯎꯕꯅ ꯈꯨꯖꯤꯟ ꯃꯃꯥꯏꯃꯨꯛ ꯆꯥꯎꯏ ꯍꯥꯏꯕꯗꯨꯗ, ꯑꯩꯅ ꯁꯅꯥ ꯁꯥꯕꯗ ꯂꯨꯄꯥ ꯃꯆꯨꯒꯤ ꯊꯥꯒ ꯆꯞ ꯃꯥꯟꯅꯅ ꯁꯥꯔ ꯄꯤꯔꯦ꯫ ꯑꯗꯨ ꯄꯤꯕꯗꯨꯗ ꯃꯥꯁꯦ ꯍꯔꯥꯎꯅ, ꯀꯌꯥꯗ ꯅꯨꯡꯉꯥꯏꯅ ꯍꯔꯥꯎꯅ ꯂꯩꯔꯦ꯫ ꯑꯗꯨꯒ ꯉꯁꯤꯁꯦ ꯑꯃꯨꯛ ꯅꯨꯃꯤꯠ ꯇꯥꯁꯜꯂꯛꯄꯁꯤꯗꯅꯦ, ꯍꯣꯔꯦꯟ ꯊꯥ ꯊꯣꯛꯂꯛꯑꯗꯤ ꯏꯆꯥꯅꯨꯄꯤꯗꯣ ꯑꯃꯨꯛ ꯑꯅꯥꯕ ꯍꯦꯟꯖꯟꯕ ꯇꯥꯔꯦꯅ ꯑꯩꯁꯦ ꯄꯥꯈꯠꯇꯅ ꯏꯄꯨꯒ ꯇꯥꯟꯅꯒꯦꯅ ꯍꯪꯕ ꯂꯥꯛꯏꯅꯦ ꯏꯄꯨꯅ ꯍꯥꯏꯔꯦ꯫ "ꯑꯦ, ꯂꯥꯛꯑꯣ, ꯂꯥꯛꯑꯣ, ꯐꯔꯦ, ꯐꯔꯦ, ꯑꯗꯨꯗꯤ ꯑꯩꯒ ꯆꯠꯃꯤꯟꯅꯔꯁꯤ ꯂꯥꯛꯑꯣ ꯏꯅꯤꯡꯊꯧꯅ" ꯍꯥꯏꯔꯒ ꯃꯕꯥꯅꯤꯁꯦ ꯁꯒꯣꯜ ꯑꯃꯃꯝ ꯇꯣꯡꯉꯒ ꯀꯨꯗꯨꯛ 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 ꯊꯧꯔꯒ ꯀꯣꯅꯨꯡꯁꯤꯗ ꯂꯥꯛꯑꯦ꯫ ꯂꯥꯛꯃꯤꯟꯅꯕꯁꯤꯗ ꯑꯗꯒꯤꯗꯤ ꯅꯨꯃꯤꯠꯁꯦ ꯁꯨꯝ ꯇꯥꯁꯜꯂꯛ, ꯁꯨꯝ ꯇꯥꯁꯜꯂꯛ, ꯁꯨꯝ ꯇꯥꯁꯜꯂꯛꯄꯁꯤꯗ ꯊꯥ ꯊꯣꯛꯂꯛꯇ꯭ꯔꯤꯉꯩ ꯃꯃꯥꯡꯗ ꯑꯩꯈꯣꯏꯒꯤ ꯊꯥ ꯊꯣꯛꯂꯛꯄꯒꯤ ꯃꯉꯥꯜ ꯑꯃ ꯐꯥꯎꯔꯛꯄꯗꯣ, ꯅꯨꯃꯤꯠꯀ ꯊꯣꯛꯂꯛꯄꯗꯁꯨ ꯃꯉꯥꯜ ꯑꯃ ꯐꯥꯎꯔꯛꯄꯗꯣ, ꯑꯗꯨꯃꯥꯏꯅ ꯃꯉꯥꯜꯁꯦ ꯁꯨꯝ ꯈꯖꯤꯛ ꯈꯖꯤꯛ, ꯈꯖꯤꯛ ꯈꯖꯤꯛ ꯐꯥꯎꯔꯛꯄꯁꯦ ꯃꯣꯏꯁꯨ ꯁꯒꯣꯜꯁꯦ ꯇꯣꯡꯉꯒ ꯃꯆꯥꯅꯨꯄꯤꯁꯤꯒꯤ ꯃꯅꯥꯛꯁꯤꯗ ꯂꯥꯛꯑꯦ꯫ ꯂꯥꯛꯄꯁꯦ ꯊꯥꯁꯤꯁꯨ ꯑꯩꯈꯣꯏꯒꯤ ꯊꯥ ꯊꯣꯛꯑꯝꯗꯥꯏꯒꯤ ꯃꯉꯥꯜ ꯑꯃ ꯐꯥꯎꯔꯛꯄꯗꯣ, ꯑꯗꯨꯃꯥꯏꯅ ꯐꯥꯎꯒꯠꯂꯛꯑꯦ, ꯈꯔ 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 ꯐꯥꯎꯒꯠꯂꯛꯑꯦ꯫ ꯑꯗꯩ ꯃꯕꯥꯅꯤꯁꯨ ꯁꯒꯣꯜꯁꯦ ꯀꯨꯗꯨꯛ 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 ꯊꯧꯔ ꯂꯥꯛꯑꯒ ꯃꯆꯥꯅꯨꯄꯤꯒꯤ ꯀꯥꯁꯤꯗ ꯄꯨꯔꯞ ꯆꯪꯉꯛꯄꯁꯤꯗ ꯉꯁꯥꯏꯒꯤ ꯃꯆꯥꯅꯨꯄꯤꯁꯦ ꯊꯣꯡꯅꯥꯎꯗ ꯊꯥꯗꯨ ꯌꯦꯡ ꯂꯩꯔꯝꯃꯦꯅ ꯏꯔꯦꯟꯖꯅ꯫ ꯑꯗꯩ ꯃꯥꯅ ꯏꯄꯨ ꯃꯥꯏꯆꯧꯁꯤꯅ ꯍꯪꯉꯦ, "ꯏꯄꯨꯒꯤ ꯏꯕꯦꯝꯃ, ꯏꯁꯨꯕꯨ ꯊꯥ ꯌꯦꯡꯉꯤꯔꯅꯦ?" ꯑꯅ ꯍꯥꯏꯔꯦ꯫ "ꯏꯄꯨ, ꯑꯩ ꯊꯥ ꯌꯦꯡꯉꯝꯃꯤꯅꯦ"ꯅ ꯑꯉꯥꯡꯁꯤꯅꯁꯨ ꯍꯥꯏꯔꯦ꯫ ꯑꯗꯒꯤ ꯃꯥ, "ꯏꯁꯨꯗ ꯅꯄꯥꯕꯨꯡꯅ ꯅꯪꯉꯣꯟꯗ ꯉꯔꯥꯡ ꯊꯥ ꯑꯃ ꯄꯤꯗꯥꯏꯅꯦ, ꯉꯁꯤꯁꯨ ꯑꯃ ꯊꯣꯛꯂꯛꯑꯕ꯭ꯔꯅꯦ?"ꯅ ꯍꯥꯏꯕ꯫ ꯑꯗꯒꯤꯗꯤ, "ꯏꯄꯨ, ꯊꯣꯛꯂꯛꯑꯦ ꯏꯄꯨ"ꯑꯅ, "ꯍꯩꯃꯥ, ꯍꯩꯃꯥ, ꯍꯩꯃꯥ, ꯊꯥ ꯑꯃꯁꯨ ꯊꯣꯛꯂꯛꯑꯕ?"ꯑꯅ ꯉꯁꯥꯏꯒꯤ ꯏꯄꯨ ꯃꯥꯏꯆꯧꯁꯤꯅ ꯊꯦꯝꯅꯕ ꯍꯥꯏꯔꯛꯑꯦ꯫ ꯑꯗꯒꯤꯗꯤ, "ꯑꯧ ꯏꯄꯨ, ꯑꯗꯣ ꯉꯁꯤ ꯑꯃꯨꯛꯃꯨꯛ ꯊꯣꯛꯂꯛꯏꯁꯤꯅꯅꯦ ꯏꯄꯨ, ꯑꯩꯈꯣꯏꯗꯁꯨ ꯈꯣꯡꯗ ꯈꯨꯠꯇ ꯈꯨꯖꯤꯟ ꯀꯛꯈ꯭ꯔꯒ ꯅꯣꯡꯉꯥꯜꯂꯒ ꯈꯔ ꯑꯃꯨꯛ ꯆꯣꯡꯈꯠꯂꯛꯇꯥꯏꯅꯦ ꯏꯄꯨ, ꯑꯗꯨꯃꯥꯏꯅ ꯊꯥ ꯑꯃꯃꯨꯛ ꯆꯣꯡꯈꯠꯂꯛꯏꯅꯦ" ꯑꯅ ꯏꯔꯦꯟꯖꯅ ꯈꯨꯝꯃꯛꯑꯦ ꯃꯥꯅ꯫ ꯑꯗꯩ ꯉꯁꯥꯏ ꯃꯄꯥ ꯅꯤꯡꯊꯧꯅ ꯋꯥꯅ ꯑꯋꯥꯕ ꯄꯣꯠꯂꯨꯝ ꯄꯨꯔꯝꯕꯗꯣ ꯈꯪꯌꯥꯡ ꯌꯥꯡꯉꯦꯅꯦ, ꯃꯥꯅ ꯑꯗꯨ ꯈꯨꯝꯇꯣꯔꯛꯄꯗꯒꯤ꯫ ꯑꯗꯒꯤ ꯏꯄꯨ ꯃꯥꯏꯁꯧꯗꯨꯁꯨ ꯅꯣꯛꯊꯣꯔꯛꯑꯦ꯫ "ꯍꯥ ꯍꯥ ꯍꯥ ꯍꯥ, ꯏꯁꯨꯅ ꯍꯥꯏ ꯆꯨꯝꯃꯤꯅꯦ" ꯑꯅ ꯍꯥꯏꯔꯒ ꯅꯣꯛꯊꯣꯔꯛꯑꯦ꯫ ꯑꯗꯒꯤꯗꯤ ꯅꯨꯡꯉꯥꯏꯅ ꯃꯣꯟꯗꯥ ꯅꯨꯡꯉꯥꯏꯅ ꯃꯄꯥ ꯅꯤꯡꯊꯧꯁꯤꯁꯨ ꯅꯨꯡꯉꯥꯏꯔꯦ, ꯑꯗꯒꯤ ꯏꯄꯨ ꯃꯥꯏꯆꯧꯗꯨꯁꯨ ꯍꯟꯈ꯭ꯔꯦ꯫ ꯑꯗꯒꯤꯗꯤ ꯉꯁꯥꯏꯒꯤ ꯃꯆꯥꯅꯨꯄꯤꯁꯦ ꯃꯆꯥꯅꯨꯄꯤꯒꯤ ꯑꯄꯥꯝꯕ ꯊꯥ ꯄꯤꯖꯔꯒꯁꯨꯅꯦ, ꯃꯆꯥꯅꯨꯄꯤꯒꯤ ꯑꯅꯥꯕꯁꯤꯗꯤ ꯁꯨꯛꯐꯠ ꯐꯠꯇꯕ꯫ ꯐꯠꯃꯜꯂꯛꯇꯕꯗꯨꯗ ꯅꯤꯡꯊꯧꯁꯤꯅ ꯏꯄꯨ ꯃꯥꯏꯆꯧꯁꯤꯗ ꯍꯥꯏ, "ꯏꯄꯨ, ꯅꯁꯨꯁꯦ ꯃꯥꯒꯤ ꯑꯅꯥꯕꯁꯦ ꯃꯁꯥꯁꯦ ꯁꯨꯛꯐꯠ ꯐꯠꯇꯦ, ꯃꯁꯥꯁꯦ ꯁꯣꯟꯗꯝ ꯅꯥꯟꯗꯝꯃꯒ ꯑꯗꯨꯝ ꯂꯩ꯫ ꯑꯃꯥꯏꯕ ꯑꯃꯥꯏꯕꯤ ꯐꯅꯌꯥꯝ ꯇꯥꯟꯅꯔꯕꯅꯤ, ꯑꯗꯣ ꯐꯕ ꯀꯧꯕ ꯂꯩꯇꯦ ꯏꯄꯨ꯫ ꯍꯥꯟꯅ ꯁꯨꯃꯥꯏꯅ ꯇꯧꯔꯝꯕ ꯅꯠꯇꯦ, ꯃꯁꯥꯁꯦ ꯇꯤꯛ ꯇꯤꯛ ꯂꯥꯎꯗꯅ ꯌꯥꯝꯅ ꯐꯔꯝꯈ꯭ꯔꯕ ꯏꯆꯥꯅꯤ꯫ ꯑꯗꯣ ꯍꯧꯖꯤꯛꯅꯦ ꯁꯣꯟꯗꯝ ꯅꯥꯟꯗꯝꯃꯒ ꯑꯗꯨꯝ ꯂꯩꯔꯦ ꯏꯄꯨ"ꯅ ꯍꯥꯏꯕꯁꯤꯗ ꯉꯁꯥꯏꯒꯤ ꯏꯄꯨ ꯃꯥꯏꯆꯧꯁꯤꯅ ꯍꯪꯉꯦ, "ꯑꯗꯨꯗꯤ ꯀꯃꯥꯏꯅ ꯇꯧꯕꯗꯒꯤ ꯅꯥꯕ ꯍꯧꯈꯤꯕꯅꯣ, ꯀꯃꯥꯏꯅ ꯇꯧꯈꯤꯕꯅꯣ"ꯅ ꯉꯁꯥꯏꯒꯤ ꯏꯄꯨ ꯃꯥꯏꯆꯧꯁꯤꯅ ꯅꯤꯡꯊꯧꯁꯤꯗ ꯍꯪꯉꯦ꯫ ꯑꯗꯒꯤꯗꯤ ꯃꯥꯅ ꯑꯗꯨ ꯍꯪꯉꯛꯄꯗꯨꯗꯅꯦ, "ꯈꯪꯗꯦ ꯏꯄꯨ, ꯀꯃꯥꯏꯅ ꯇꯧꯕꯅꯣ ꯈꯪꯗꯦ"ꯅ ꯃꯥꯁꯦ ꯉꯥꯛꯇꯪꯗꯨꯗꯗꯤ ꯍꯥꯏꯗꯣꯛꯈ꯭ꯔꯦ꯫ ꯑꯗꯣ ꯃꯥꯅ ꯉꯥꯛꯇꯪ ꯈꯟꯊꯔꯒꯅꯦ, ꯅꯤꯡꯁꯤꯡꯉꯛꯑꯦꯅꯦ ꯑꯃꯨꯛ꯫ "ꯍꯩꯁ, ꯁꯨꯃꯥꯏꯅ ꯇꯧꯗꯅ ꯅꯣꯡꯃ ꯃꯉꯣꯟꯗ ꯑꯩꯈꯣꯏꯒꯤ ꯑꯃꯥꯏꯕ ꯑꯃꯅ ꯃꯇꯦꯡ ꯈꯤꯇ ꯄꯥꯡꯕꯤꯌꯣꯅ ꯍꯥꯏꯕꯗ, ꯑꯃꯥꯏꯕꯅ ꯃꯉꯣꯟꯗ ꯁꯥꯞ ꯇꯧꯔꯝꯕꯗꯣ ꯃꯥꯁꯦ ꯈꯪꯅꯤꯡ ꯅꯤꯡꯁꯤꯡꯉꯛꯑꯦꯕ꯫ ꯑꯗꯒꯤ, 'ꯏꯄꯨ, ꯑꯩꯅ ꯁꯨꯃꯥꯏꯅ ꯅꯤꯡꯊꯧ ꯑꯣꯏꯔꯛꯄ ꯃꯇꯝꯗ ꯑꯃꯥꯏꯕ ꯑꯃꯈꯛ ꯃꯇꯦꯡ ꯈꯤꯇ ꯄꯥꯡꯕꯤꯌꯣꯅ ꯂꯥꯛꯄꯗ ꯑꯩꯅ ꯊꯤꯅ ꯆꯩꯔꯒ ꯇꯥꯟꯊꯣꯛꯈꯤ꯫ ꯑꯗꯩꯗ ꯃꯥꯅ ꯑꯩꯉꯣꯟꯗ, "ꯅꯪꯅ ꯅꯤꯡꯊꯧ ꯑꯣꯏꯖꯔꯒꯁꯨ ꯅꯪꯒꯤ ꯋꯥꯈꯜ ꯅꯁꯥ ꯄꯨꯝꯅꯃꯛ ꯅꯨꯡꯉꯥꯏꯕ ꯁꯔꯨꯛ ꯐꯪꯒꯅꯣꯅ ꯃꯥꯅ ꯑꯩꯉꯣꯟꯗ ꯁꯥꯞ ꯇꯧꯔꯝꯃꯤ" ꯍꯥꯏꯅ ꯍꯥꯏꯔꯦ ꯉꯁꯥꯏꯒꯤ ꯅꯤꯡꯊꯧꯁꯤꯅ꯫ ꯑꯗꯒꯤꯗꯤ ꯍꯩꯁꯇꯅ ꯉꯁꯥꯏꯒꯤ ꯏꯄꯨ ꯃꯥꯏꯆꯧꯁꯤꯅꯅꯦ, ꯉꯥꯛꯇꯪ ꯃꯃꯤꯠꯇꯨ ꯎꯏꯁꯜꯂꯒ ꯋꯥꯈꯜꯁꯦ ꯈꯜꯂꯦꯅꯦ꯫ ꯈꯟꯕꯁꯤꯗ ꯑꯗꯒꯤꯗꯤ ꯏꯄꯨ ꯃꯥꯏꯆꯧꯁꯤꯅꯅꯦ ꯍꯥꯏꯔꯦ, "ꯑꯗꯨꯗꯤꯅꯦ, ꯍꯌꯦꯡ ꯅꯣꯡ ꯍꯦꯛ ꯉꯥꯟꯕꯒꯅꯦ, ꯑꯃꯥꯏꯕꯗꯨꯒꯤ ꯃꯅꯥꯛꯇ ꯅꯪꯁꯦ ꯆꯠꯂꯣ꯫ ꯑꯗꯨꯒ ꯑꯃꯥꯏꯕꯗꯨꯗ ꯅꯪꯅ ꯍꯥꯏꯖꯔꯣ, ꯑꯃꯥꯏꯕꯅ ꯑꯩꯉꯣꯟꯗ ꯁꯥꯞ ꯇꯧꯕꯤꯔꯝꯕꯗꯣ ꯀꯣꯛꯄꯤꯔꯣ, ꯑꯃꯥꯏꯕꯗꯨꯗ ꯅꯪꯅ ꯍꯥꯏꯖꯔꯣ" ꯍꯥꯏꯔꯦ꯫ ꯑꯗꯒꯤꯗꯤ ꯑꯗꯨ ꯍꯥꯏꯔꯝꯃꯒ ꯏꯄꯨ ꯃꯥꯏꯆꯧꯁꯦ ꯍꯟꯈ꯭ꯔꯦ꯫ ꯑꯗꯒꯤꯗꯤ ꯉꯁꯥꯏꯒꯤ ꯅꯤꯡꯊꯧꯁꯦ ꯅꯣꯡ ꯍꯦꯛ ꯉꯥꯟꯕꯒꯅꯦ, ꯉꯁꯥꯏꯒꯤ ꯁꯅꯥ ꯂꯨꯄꯥ ꯃꯌꯥꯝ ꯑꯃ ꯍꯥꯞꯄꯒ ꯃꯥꯅ ꯄꯣꯔꯛꯑꯦ꯫ ꯈꯣꯡꯃꯤ ꯂꯥꯟꯃꯤꯒ ꯂꯣꯏꯅꯅ ꯃꯥꯁꯦ ꯄꯣꯔꯛꯑꯦ꯫ ꯃꯆꯥꯗꯣ ꯑꯅꯥꯕ ꯐꯗꯧꯔꯕꯅꯤꯅ ꯄꯨꯔꯒ ꯂꯥꯛꯑꯦ꯫ ꯑꯗꯒꯤꯗꯤ ꯉꯁꯥꯏꯒꯤ ꯑꯃꯥꯏꯕꯁꯦ ꯁꯤꯒꯤ ꯃꯌꯨꯝꯁꯤꯗ ꯆꯪꯉꯛꯑꯦ꯫ ꯆꯪꯉꯒ ꯉꯁꯥꯏꯒꯤ ꯑꯃꯥꯏꯕꯁꯤꯁꯨ ꯉꯛꯑꯦ꯫ ꯑꯗꯒꯤꯗꯤ ꯉꯁꯥꯏꯒꯤ ꯅꯤꯡꯊꯧꯁꯤꯅ ꯍꯥꯏꯔꯦ, "ꯑꯃꯥꯏꯕ, ꯅꯣꯡꯃ ꯑꯃꯥꯏꯕꯅ ꯑꯩꯉꯣꯟꯗ ꯃꯇꯦꯡ ꯈꯔ ꯄꯥꯡꯕꯤꯌꯨ ꯍꯥꯏꯕꯗ ꯑꯩꯅ ꯄꯥꯡꯈꯤꯗꯕꯗꯣ ꯑꯩ ꯉꯁꯤ ꯄꯥꯡꯖꯔꯝꯃꯒꯦ꯫ ꯑꯗꯨꯒ ꯑꯃꯥꯏꯕꯅ ꯁꯥꯞ ꯑꯩꯉꯣꯟꯗ ꯇꯧꯕꯤꯔꯝꯕꯗꯣ ꯑꯃꯨꯛꯇ ꯀꯣꯛꯊꯣꯛꯄꯤꯌꯨꯅ" ꯍꯥꯏꯔꯦꯅꯦ꯫ "ꯑꯩ ꯃꯇꯦꯡꯗꯣ ꯄꯥꯡꯖꯔꯝꯃꯒꯦꯅ" ꯍꯥꯏꯕꯁꯤꯗ ꯉꯁꯥꯏꯒꯤ ꯑꯃꯥꯏꯕꯁꯤꯅ ꯍꯥꯏꯔꯦ, "ꯏꯅꯤꯡꯊꯧ, ꯏꯅꯤꯡꯊꯧꯅ ꯁꯥꯞꯇꯣ ꯀꯣꯛꯄꯤꯌꯨ ꯍꯥꯏꯔꯕꯅꯤꯅ ꯏꯅꯤꯡꯊꯧꯅ ꯊꯕꯛ ꯑꯍꯨꯝ ꯈꯛꯇꯪ ꯇꯧꯕꯤꯕ ꯇꯥꯔꯦ, ꯏꯅꯤꯡꯊꯧ ꯉꯝꯕꯤꯒꯗ꯭ꯔꯥ?" ꯑꯅ ꯍꯪꯉꯛꯑꯦꯅꯦ꯫ ꯑꯃꯥꯏꯕꯁꯤꯅ ꯈꯜꯂꯦ, ꯃꯁꯤꯒꯤ ꯏꯅꯤꯡꯊꯧꯁꯦ ꯑꯃꯨꯛꯇꯪꯗꯤ ꯃꯤꯒꯤ ꯇꯧꯕꯤꯃꯟꯁꯦ ꯑꯃꯨꯛꯇꯪꯗꯤ ꯈꯪꯍꯟꯒꯦꯅ ꯃꯥꯅ ꯈꯟꯗꯅꯅꯦꯕ ꯍꯥꯏꯔꯤꯗꯣ꯫ ꯑꯗꯒꯤꯗꯤ ꯅꯤꯡꯊꯧꯁꯤꯅ, ꯃꯥꯗꯤ ꯅꯤꯡꯊꯧꯅꯤꯅ ꯍꯦꯛꯇ ꯉꯝꯃꯅꯦꯅ ꯏꯂꯥꯏ ꯂꯥꯏꯅꯒꯩ ꯏꯌꯥꯡ ꯌꯥꯡꯅ ꯉꯝꯅꯤ ꯉꯝꯅꯤꯅ ꯈꯨꯝꯃꯦ ꯅꯤꯡꯊꯧꯁꯤꯅ꯫ "ꯑꯍꯥꯟꯕꯗꯅꯦ ꯏꯅꯤꯡꯊꯧ, ꯏꯅꯤꯡꯊꯧꯅ ꯄꯣꯔꯛꯏꯕ ꯁꯅꯥ ꯂꯨꯄꯥꯁꯤꯡꯁꯦ ꯑꯩ ꯀꯩꯝꯇ ꯄꯥꯝꯗꯦ꯫ ꯏꯅꯤꯡꯊꯧꯒꯤ ꯍꯨꯃꯥꯡ ꯃꯃꯜꯅ ꯇꯥꯜꯂꯛꯄ ꯁꯦꯟꯗꯣ ꯑꯩꯉꯣꯟꯗ ꯈꯨꯠꯁꯤꯟꯅꯕꯤꯌꯨꯅ, ꯑꯗꯨꯅꯤ ꯅꯅꯥꯏ ꯑꯩꯅ ꯄꯥꯝꯖꯔꯤꯁꯦ", ꯑꯃꯥꯏꯕꯁꯤꯅ ꯍꯥꯏꯔꯦ꯫ ꯃꯥꯅ ꯏꯅꯤꯡꯊꯧꯒꯤ ꯈꯨꯠꯁꯨꯃꯟꯅ ꯑꯩꯉꯣꯟꯗ ꯄꯤꯌꯨ ꯍꯥꯏꯕꯁꯤꯗ ꯃꯥꯁꯦ ꯅꯤꯡꯊꯧꯁꯦ ꯉꯥꯛꯇꯪ ꯃꯃꯤꯠ ꯃꯅꯥꯁꯦ ꯌꯨꯝꯈꯠꯂꯒ ꯂꯩꯔꯦ꯫ ꯅꯤꯡꯊꯧꯅꯕꯨ ꯀꯔꯤ ꯊꯕꯛ ꯀꯔꯤ ꯁꯨꯔꯨꯗꯣꯏꯅꯣ ꯀꯥꯏꯅ ꯃꯥ ꯉꯥꯛꯇꯪꯗ ꯉꯛꯆꯥꯅꯔꯤꯅꯦꯕ꯫ ꯉꯛꯆꯥꯅꯔꯤꯉꯩꯗꯨꯗꯅꯦ, ꯑꯃꯥꯏꯕꯁꯤꯅ ꯑꯃꯨꯛꯀ ꯍꯥꯏꯔꯦ, "ꯑꯅꯤꯁꯨꯕꯗꯅꯅꯦ ꯏꯅꯤꯡꯊꯧ, ꯄꯨꯛꯆꯦꯜ ꯌꯥꯝ ꯆꯥꯎꯕ, ꯃꯤꯒꯤ ꯇꯧꯕꯤꯃꯟ ꯌꯥꯝꯅ ꯈꯪꯕ, ꯃꯤꯒꯤ ꯑꯋꯥ ꯑꯅꯥ ꯌꯥꯝ ꯈꯪꯕ ꯃꯤ ꯑꯃꯒꯤꯅꯦ, ꯏꯅꯤꯡꯊꯧꯅ ꯂꯃꯟ ꯈꯨꯝꯕꯤꯒꯗꯕꯅꯤ" ꯑꯅ ꯍꯥꯏꯔꯦ꯫ ꯑꯗꯒꯤ ꯑꯃꯨꯛ ꯑꯗꯨꯁꯨ ꯑꯃꯨꯛ ꯀꯔꯤꯅꯣꯅꯦꯅ ꯃꯥꯁꯦ ꯑꯃꯨꯛ ꯉꯛꯆꯥꯅ ꯂꯩꯔꯤꯀꯥꯟꯁꯤꯗ ꯑꯃꯃꯨꯛ, "ꯑꯍꯨꯝꯁꯨꯕꯗꯅꯅꯦ ꯏꯅꯤꯡꯊꯧ, ꯏꯅꯤꯡꯊꯧꯅ ꯈ꯭ꯋꯥꯏꯗꯒꯤ ꯃꯃꯜ ꯌꯥꯝꯃꯤ ꯑꯅ ꯈꯟꯖꯕ ꯄꯣꯠꯁꯛ ꯑꯃꯅꯦ, ꯃꯤꯉꯣꯟꯗ ꯗꯥꯟ ꯇꯧꯕ ꯉꯝꯕ ꯑꯣꯏꯒꯗꯕꯅꯤ ꯏꯅꯤꯡꯊꯧꯅ꯫ ꯑꯍꯨꯝꯁꯨꯕ ꯊꯕꯛꯁꯦ ꯍꯦꯛ ꯄꯥꯡꯊꯣꯛꯄ ꯂꯣꯏꯕꯒꯅꯦ, ꯑꯩꯅ ꯇꯧꯔꯤꯕ ꯁꯥꯞꯁꯦ ꯑꯗꯨꯗꯒꯤ ꯃꯁꯥ ꯃꯇꯣꯝꯇ ꯀꯣꯛꯆꯕ ꯑꯣꯏꯔꯅꯤ" ꯑꯅ ꯍꯥꯏꯔꯦ꯫ ꯑꯗꯒꯤꯗꯤ ꯉꯁꯥꯏꯒꯤ ꯅꯤꯡꯊꯧꯁꯦ ꯃꯥꯁꯦ ꯉꯥꯎꯔꯦꯕ, "ꯀꯔꯤꯅꯣ ꯑꯩꯅ ꯇꯧꯒꯗꯕꯁꯦ? ꯑꯩ ꯉꯝꯅꯦꯅ ꯉꯁꯥꯏ ꯅꯤꯡꯊꯧꯁꯤ ꯋꯥꯠꯇ ꯄꯥꯗꯕ ꯃꯤꯅꯤꯅ ꯉꯝꯅꯤ ꯉꯝꯅꯤꯅ ꯍꯥꯏꯗꯣꯛꯎꯕꯅꯦꯕ ꯃꯥꯗꯤ꯫ ꯉꯝꯅꯦꯅꯁꯨ ꯍꯥꯏꯗꯣꯛꯎꯔꯒ ꯑꯩꯁꯦꯅ ꯍꯥꯏꯔꯒ ꯃꯥꯁꯦ ꯍꯣꯏ ꯍꯣꯏꯅ ꯍꯥꯏꯔꯝꯃꯒ ꯃꯥꯁꯦ ꯀꯣꯅꯨꯡꯗ ꯍꯜꯂꯛꯑꯦ꯫ ꯁꯅꯥ ꯂꯨꯄꯥ ꯃꯌꯥꯝꯗꯣ ꯑꯃꯨꯛ ꯄꯨꯔꯒ ꯃꯥꯗꯤ ꯍꯔꯥꯎ ꯍꯔꯥꯎ ꯁꯅꯥ ꯂꯨꯄꯥꯗꯣ ꯄꯤꯔꯒ ꯌꯥꯔꯛꯑꯅꯤꯅ ꯍꯔꯥꯎ ꯍꯔꯥꯎ ꯃꯣꯟꯗꯥ ꯅꯨꯡꯉꯥꯏꯅ ꯂꯥꯛꯆꯕꯅꯤꯗꯣ꯫ ꯃꯥꯁꯦ ꯑꯩꯈꯣꯏꯒꯤ ꯅꯤꯡꯊꯧꯒꯤ ꯐꯤꯖꯣꯜꯗꯣ ꯁꯦꯠꯇꯕꯤꯗꯅꯦ, ꯑꯍꯥꯟꯕꯒꯤ ꯃꯥꯅ ꯍꯥꯏꯔꯛꯄꯗꯣ, ꯏꯅꯤꯡꯊꯧꯒꯤ ꯍꯨꯃꯥꯡ ꯃꯃꯜꯅ ꯐꯪꯉꯛꯄ ꯄꯩꯁꯥꯗꯣ ꯃꯉꯣꯟꯗ ꯁꯤꯟꯅꯧ ꯍꯥꯏꯕꯗꯣ, ꯑꯗꯨꯒꯤ ꯃꯇꯨꯡ ꯏꯟꯅ ꯃꯥꯁꯦ ꯐꯤꯖꯝ ꯁꯦꯠꯂꯒ, ꯍꯥꯏꯕꯗꯤ ꯑꯩꯈꯣꯏꯅ ꯁꯦꯠꯂꯤꯕ ꯆꯥꯔꯤꯕ ꯐꯤꯖꯝꯁꯦ ꯁꯦꯠꯂꯒ, ꯃꯥ ꯅꯤꯡꯊꯧ ꯐꯤꯖꯣꯜꯗꯣ ꯁꯦꯠꯇꯕꯤꯗ ꯃꯥꯁꯦ ꯊꯕꯛ ꯁꯨꯕ ꯆꯠꯂꯦ꯫ ꯅꯤꯡꯊꯧꯒꯤ ꯐꯤꯖꯣꯜ ꯁꯦꯠꯂ ꯆꯠꯂꯗꯤ ꯀꯅꯥꯅ ꯅꯤꯡꯊꯧꯅꯕꯨ ꯊꯕꯛ ꯁꯨꯒꯦ ꯍꯥꯏꯕꯗ ꯀꯅꯥꯅ ꯄꯤꯔꯛꯀꯗꯒꯦ? ꯄꯤꯔꯛꯑꯔꯣꯏꯅ ꯃꯥꯁꯦ ꯐꯤꯖꯝ ꯁꯦꯠꯂꯒ ꯆꯠꯂꯦ꯫ ꯀꯅꯥ ꯀꯅꯥꯒꯤ ꯌꯨꯝꯊꯣꯡ ꯈꯨꯗꯤꯡꯒꯤ ꯆꯪꯉ ꯃꯥꯅ ꯀꯔꯤ ꯊꯕꯛ ꯁꯨꯒꯗꯕ ꯂꯩꯒꯦ, ꯑꯩ ꯈꯤꯇ ꯁꯨꯖꯒꯦ, ꯊꯕꯛ ꯁꯨꯒꯗꯕ ꯂꯩꯒꯦ, ꯑꯩ ꯈꯤꯇ ꯁꯨꯖꯒꯦ ꯀꯥꯏꯅ ꯃꯥꯁꯦ ꯍꯪꯕꯁꯦ, ꯊꯕꯛ ꯂꯩꯇꯦ ꯂꯩꯇꯦꯅ ꯂꯣꯏ ꯍꯥꯏꯔꯛꯑꯦꯅꯦ꯫ ꯑꯁ, ꯀꯃꯥꯏꯅ ꯇꯧꯅꯤ ꯁꯤꯗꯤꯅ ꯃꯥꯁꯦ ꯋꯥꯈꯜ ꯅꯨꯡꯉꯥꯏꯇ ꯅꯨꯡꯉꯥꯏꯇ ꯂꯥꯛꯄꯁꯤꯗ, ꯑꯗ ꯏꯔꯣꯏ ꯂꯣꯏꯕꯗ ꯃꯁꯤꯒꯤ ꯌꯨꯝꯁꯤ ꯑꯝꯇꯪꯒ ꯆꯪꯉꯝꯈꯤꯒꯦꯁꯦ ꯑꯅ ꯃꯥꯅ ꯌꯨꯝ ꯆꯪꯉꯛꯄꯁꯤꯗꯅꯦ, "ꯌꯨꯝꯁꯤꯕꯨ ꯀꯅꯥ ꯀꯅꯥ ꯂꯩꯒꯦ? ꯃꯤꯒ ꯂꯩꯕ꯭ꯔꯣ?" ꯑꯅ ꯃꯥꯅ ꯍꯪꯕꯁꯤꯗꯅꯦ, ꯅꯨꯄꯥ ꯑꯃ ꯊꯣꯛꯂꯛꯑꯦ꯫ "ꯑꯦ, ꯀꯔꯤ ꯑꯣꯏꯔꯝꯅꯣ? ꯀꯔꯤ ꯍꯥꯏꯒꯦꯅ?" ꯍꯥꯏꯕꯗ, "ꯅꯅꯥꯏ, ꯑꯩ ꯊꯕꯛ ꯈꯤꯇ ꯁꯨꯖꯒꯦ, ꯊꯕꯛꯀ ꯁꯨꯒꯗꯕ ꯂꯩꯕ꯭ꯔꯣꯅ?" ꯉꯁꯥꯏꯒꯤ ꯅꯤꯡꯊꯧꯁꯤꯅ ꯍꯪꯉꯦ꯫ "ꯑꯦ, ꯑꯦ, ꯂꯩ, ꯂꯩ, ꯂꯩ꯫ ꯃꯃꯥꯡꯗ ꯂꯩꯔꯤꯕ ꯄꯨꯈ꯭ꯔꯤ, ꯑꯩꯈꯣꯏꯒꯤ ꯄꯨꯈ꯭ꯔꯤꯁꯦ, ꯑꯁꯤꯗꯒꯤꯅꯦ, ꯏꯁꯤꯡ ꯈꯤꯇ ꯍꯣꯟꯕꯤꯔꯝꯃꯣꯅ" ꯍꯥꯏꯔꯒ ꯑꯩꯈꯣꯏ ꯂꯩꯕꯥꯛꯅ ꯁꯥꯕ ꯆꯐꯨ ꯑꯃ ꯃꯉꯣꯟꯁꯤꯗ ꯄꯤꯔꯦ꯫ ꯑꯗꯩ ꯃꯥꯁꯦ ꯍꯔꯥꯎꯔꯦ ꯊꯕꯛ ꯐꯪꯕꯗꯨꯗ꯫ ꯆꯐꯨꯁꯤ ꯄꯨꯔꯒ ꯏꯁꯤꯡꯁꯦ ꯍꯣꯜꯂꯦ, ꯁꯨꯝ ꯍꯣꯜꯂꯦ, ꯁꯨꯝ ꯍꯣꯜꯂꯦ꯫ ꯑꯗꯒꯤꯗꯤ ꯅꯍꯥꯟꯈꯩ ꯃꯥꯗꯤ ꯊꯕꯛꯇꯣ ꯁꯨꯛꯁꯨ ꯁꯨ ꯄꯣꯟꯇꯦ, ꯐꯝꯃꯒꯗ ꯂꯩꯕꯅꯤꯗꯣ꯫ ꯊꯕꯛ ꯁꯨꯗꯣꯛꯇꯅ ꯁꯨꯔꯕꯅꯤꯅ ꯃꯥꯁꯦ ꯑꯅꯤꯔꯛ ꯑꯍꯨꯝꯂꯛ ꯍꯣꯟꯕꯗꯨꯗ ꯋꯥꯗꯅ ꯆꯐꯨꯗꯨꯁꯨ ꯅꯥꯟꯊꯔꯦ꯫ ꯂꯩꯕꯥꯛꯅ ꯁꯥꯕ ꯆꯐꯨꯅꯤꯅ ꯀꯥꯏꯊꯣꯛꯈ꯭ꯔꯦꯅꯦ, ꯃꯥꯅ ꯏꯁꯤꯡ ꯍꯣꯟꯅꯕꯗ ꯄꯨꯕ ꯆꯐꯨꯁꯦ꯫ ꯑꯗꯒꯤꯗꯤ, "ꯑꯁ, ꯀꯃꯥꯏꯅ ꯇꯧꯅꯤ? ꯆꯐꯨꯁꯨ ꯀꯥꯏꯊꯣꯛꯈ꯭ꯔꯦ, ꯑꯩ ꯄꯩꯁꯥꯁꯨ ꯐꯪꯗꯕ ꯇꯥꯔꯦ ꯁꯤꯗꯤꯅ" ꯃꯥꯁꯦ ꯋꯥꯈꯜꯁꯦ ꯅꯨꯡꯉꯥꯏꯇ꯭ꯔꯦ꯫ ꯈꯜꯂ ꯂꯩꯔꯤꯀꯥꯟꯗ ꯉꯁꯥꯏ ꯌꯨꯝꯕꯨꯁꯦ ꯊꯣꯛꯂꯛꯑꯦ꯫ "ꯑꯦ, ꯑꯩ ꯅꯪꯅ ꯊꯕꯛ ꯈꯤꯇ ꯁꯨꯖꯒꯦꯅ ꯍꯥꯏꯕꯗꯨꯗ ꯑꯩ ꯅꯨꯡꯉꯥꯏꯇꯗꯅ ꯏꯁꯤꯡꯁꯨ ꯍꯣꯜꯍꯜꯂꯦ, ꯑꯗꯨꯒ ꯅꯪꯅ ꯆꯐꯨꯁꯨ ꯊꯨꯒꯥꯏꯕ, ꯏꯁꯤꯡꯁꯨ ꯂꯣꯏꯅ ꯍꯣꯜꯂꯝꯗꯕ, ꯀꯣꯟꯁꯦ ꯊꯟꯅꯕ ꯍꯣꯜꯂꯝꯃꯣꯁꯨ ꯍꯣꯜꯂꯝꯗꯕ, ꯑꯗꯨꯒ ꯆꯐꯨꯁꯨ ꯊꯨꯒꯥꯏꯕ꯫ ꯆꯠꯂꯣ, ꯍꯌꯦꯡꯈꯩ ꯃꯇꯨꯡ ꯅꯪ ꯂꯥꯛꯀꯅꯨꯀꯣ, ꯆꯠꯂꯣ" ꯑꯅ ꯍꯥꯏꯔꯒ ꯃꯥꯅ "ꯂꯨꯄꯥ 2ꯁꯤꯈꯛ ꯄꯤꯒꯦ" ꯑꯅ ꯂꯨꯄꯥ 2ꯈꯛ ꯄꯤꯔꯒ ꯃꯥꯁꯦ ꯊꯥꯗꯣꯔꯛꯑꯦ, ꯅꯤꯡꯊꯧꯁꯦ ꯊꯤꯅ ꯆꯩꯔꯒ꯫ ꯃꯥꯗꯤ ꯃꯤꯅ ꯊꯤꯅꯒ ꯆꯩꯔꯤꯗꯣ, ꯃꯤꯗꯤ ꯃꯈꯣꯏꯗꯧ ꯊꯤꯠꯇꯅ ꯁꯥꯎꯗꯅ ꯊꯤꯅꯒ ꯆꯩꯔꯤꯗꯣ, ꯃꯥ ꯃꯋꯥ ꯂꯧꯗꯦ꯫ ꯃꯥ ꯂꯨꯄꯥ 2 ꯐꯪꯕꯗꯨꯗ ꯍꯔꯥꯎꯗꯅ ꯃꯥꯁꯦ ꯂꯥꯛꯑꯦ꯫ ꯑꯗꯒꯤꯗꯤ ꯉꯁꯥꯏꯒꯤ ꯑꯃꯥꯏꯕꯗꯣ ꯑꯗꯨꯏ ꯃꯅꯥꯛꯇꯨꯗ ꯂꯥꯛꯑꯒ ꯃꯥꯅ, "ꯑꯩꯅ ꯁꯦ ꯉꯁꯤ ꯅꯣꯡꯃꯒꯤ ꯏꯁꯤꯡ ꯍꯣꯜꯂꯨꯕꯒꯤ ꯄꯩꯁꯥꯅꯦꯅ" ꯍꯥꯏꯔꯒ ꯑꯃꯥꯏꯕꯁꯤꯗ ꯁꯤꯟꯅꯔꯦ꯫ ꯑꯗꯒꯤꯗꯤ ꯑꯃꯥꯏꯕꯁꯤꯅ ꯑꯃꯨꯛ "ꯐꯔꯦ, ꯐꯔꯦ"ꯅ ꯍꯥꯏꯔꯒ ꯂꯨꯄꯥ 2ꯁꯦ ꯂꯧꯁꯜꯂꯦ꯫ 2 ꯈꯛꯇꯪ ꯉꯥꯏꯔꯦ꯫ "ꯐꯔꯦ, ꯐꯔꯦ"ꯅ ꯉꯁꯥꯏꯒꯤ ꯅꯤꯡꯊꯧꯁꯦ ꯑꯃꯨꯛ ꯂꯥꯛꯑꯦ꯫ ꯃꯥꯒꯤ ꯉꯁꯥꯏꯒꯤ ꯄꯨꯛꯆꯦꯜ ꯌꯥꯝ ꯆꯥꯎꯕ, ꯃꯤꯒꯤ ꯇꯧꯕꯤꯃꯟ ꯌꯥꯝꯅ ꯈꯪꯕ ꯃꯤ ꯑꯃꯒꯤꯅꯦ, "ꯅꯪꯅ ꯂꯃꯟ ꯑꯝꯇ ꯈꯨꯝꯕꯤꯌꯨꯅ" ꯍꯥꯏꯕꯗꯣ, ꯑꯗꯨꯒꯤ ꯃꯥꯁꯦ ꯑꯃꯨꯛ ꯍꯜꯂꯛꯑꯦ꯫ ꯅꯣꯡꯉꯥꯜꯂꯦ꯫ ꯑꯗꯒꯤꯗꯤ ꯂꯥꯟꯃꯤ ꯃꯔꯤ ꯑꯃꯒ ꯅꯤꯡꯊꯧꯁꯤꯒ ꯃꯣꯏ ꯃꯉꯥꯁꯦ ꯁꯒꯣꯜ ꯑꯃꯃꯝ ꯇꯣꯡꯉꯒ ꯀꯨꯗꯨꯛ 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 ꯇꯧꯔꯒ ꯉꯁꯥꯏꯒꯤ ꯃꯕꯨꯛꯆꯦꯜ ꯁꯦꯡꯕ, ꯃꯤꯒꯤ ꯇꯧꯕꯤꯃꯟ ꯈꯪꯕ ꯅꯨꯄꯥꯗꯣ, ꯑꯗꯨꯒꯤ ꯂꯃꯟ ꯈꯨꯝꯅꯕ ꯃꯥꯁꯦ ꯊꯤꯕ ꯂꯥꯛꯑꯦ꯫ ꯊꯤꯕ ꯍꯧꯔꯛꯑꯦ ꯃꯣꯏ ꯃꯉꯥꯁꯦ꯫ ꯃꯥꯁꯨ ꯌꯥꯎꯅ ꯊꯤꯕ ꯂꯥꯛꯑꯦ꯫ ꯉꯁꯥꯏꯒꯤ ꯁꯥꯞꯇꯣ ꯀꯣꯛꯅꯤꯡꯃꯟꯈꯤꯗꯅ ꯃꯥꯁꯦ, ꯃꯥ ꯌꯥꯎꯔꯒꯗꯤ ꯈꯔ ꯊꯨꯅ ꯐꯪꯒꯗ꯭ꯔꯥ, ꯈꯔ ꯊꯨꯅ ꯑꯣꯏꯒꯗ꯭ꯔꯥꯅ ꯃꯥꯁꯨ ꯌꯥꯎꯅ ꯊꯤꯕ ꯂꯥꯛꯑꯦ ꯃꯣꯏ ꯃꯉꯥꯁꯦ꯫ ꯁꯨꯝ ꯂꯥꯛ, ꯁꯨꯝ ꯂꯥꯛ, ꯁꯨꯝ ꯂꯥꯛ, ꯁꯨꯝ ꯂꯥꯛ ꯇꯧꯕꯁꯤꯗ ꯑꯩꯈꯣꯏꯒꯤ